ꯏꯆꯤꯜ ꯏꯅꯥꯎ ꯃꯌꯥꯝ, welcome back to my another video. ꯑꯩꯁꯦ ꯍꯧꯖꯤꯛ ꯄꯦꯅꯥꯀꯥꯟꯗꯤꯗ ꯑꯩꯈꯣꯏ ꯅꯨꯄꯥꯒ ꯀꯨꯊꯤ ꯌꯦꯡꯕ ꯆꯠꯂꯤ꯫ ꯃꯐꯝꯗ ꯌꯧꯔꯒ ꯎꯠꯆꯔꯛꯀꯦ꯫ ꯀꯨꯊꯤ ꯌꯦꯡꯕ ꯄꯦꯅꯥꯀꯥꯟꯗꯤ ꯄꯥꯔꯠ 1ꯗꯅꯤ꯫ ꯏꯆꯤꯜ ꯏꯅꯥꯎ ꯃꯌꯥꯝ, ꯑꯩꯈꯣꯏ ꯍꯧꯖꯤꯛ ꯆꯥ ꯕꯒꯥꯟ ꯌꯧꯔꯦ꯫ ꯅꯣꯡ ꯆꯨꯏ, ꯑꯌꯨꯛꯇꯩ ꯅꯣꯡ ꯆꯨꯏ, ꯍꯧꯖꯤꯛ ꯉꯥꯛꯇꯪ ꯂꯦꯞꯄꯤꯅꯤ꯫ ꯌꯥꯝꯅꯁꯨ ꯏꯪꯉꯤ꯫ ꯆꯥꯔꯛꯁꯦ ꯀꯌꯥꯝ ꯐꯖꯩ, ꯁꯤꯒꯅꯦ ꯐꯣꯇꯣꯒ ꯅꯝꯕꯗꯤ ꯀꯌꯥꯝ ꯐꯖꯩ꯫ ꯁꯤꯒ ꯃꯅꯤꯄꯨꯔꯒꯤ ꯐꯤꯂꯝ ꯑꯦꯛꯇꯔ ꯑꯦꯛꯇ꯭ꯔꯦꯁ ꯈꯔꯁꯨ ꯂꯥꯛꯑꯒ ꯁꯤꯒꯩꯁꯤꯒ ꯐꯤꯂꯝ ꯁꯨꯇꯤꯡꯗꯤ ꯇꯧꯔꯤ ꯍꯥꯏꯅ ꯍꯥꯏꯈꯤꯕꯅꯤ, ꯑꯗꯣ ꯀꯔꯤ ꯐꯤꯂꯝꯅꯣꯗꯤ ꯑꯩ ꯈ꯭ꯌꯥꯜ ꯇꯧꯗ꯭ꯔꯦ꯫ ꯐꯖꯗ꯭ꯔꯥ? ꯁꯤꯅꯔꯤꯁꯦ ꯐꯖꯗ꯭ꯔꯥ? ꯅ꯭ꯌꯨ ꯌꯔꯒ ꯆꯥꯔꯗꯤ ꯅꯨꯡꯉꯥꯏꯅꯤ ꯁ꯭ꯋꯥꯏꯁꯤꯒ꯫ ꯁꯤ ꯕꯒꯥꯟ ꯂꯝꯕꯤ ꯆꯠꯂꯤ꯫ ꯏꯆꯤꯜ ꯏꯅꯥꯎ ꯃꯌꯥꯝ, ꯑꯩ ꯍꯧꯖꯤꯛ ꯌꯧꯔꯦ꯫ ꯁꯤ ꯂꯩꯔꯦ ꯑꯩꯈꯣꯏ ꯑꯩꯒꯥꯗꯣ꯫ ꯃꯉꯣꯟꯗ ꯍꯥꯏ꯫ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯃꯤꯡ ꯂꯥꯏꯃꯌꯣꯝ ꯕꯣꯖꯦꯟꯗ꯭ꯔ ꯁꯔꯃ ꯀꯧꯏ, ꯑꯃꯗꯤ ꯑꯩꯒꯤ ꯀꯨꯊꯤ ꯌꯦꯡꯐꯝꯁꯤꯒꯤ ꯃꯃꯤꯡ ꯗꯦꯕ ꯖꯣꯇꯤꯁ ꯑꯦꯁꯇ꯭ꯔꯣꯂꯣꯖꯤ ꯁꯔꯚꯤꯁꯦꯁ ꯍꯥꯏꯕ꯫ ꯃꯌꯥꯝ ꯄꯨꯝꯅꯃꯛꯇ ꯍꯥꯏꯖꯔꯤ, ꯂꯥꯛꯄꯤꯌꯨ, ꯀꯨꯊꯤ ꯌꯦꯡꯖꯔꯤ ꯑꯃꯗꯤ ꯏꯖꯔꯤ, ꯃꯌꯥꯝꯒꯤ ꯁꯦꯕꯥꯒꯤꯗꯃꯛꯇ ꯂꯩꯖꯔꯤ꯫ Thanks. ꯑꯁꯤ ꯃꯌꯥꯝꯁꯨ ꯂꯥꯛꯄꯤꯌꯨ꯫ ꯑꯩꯁꯨ ꯑꯩꯈꯣꯏ ꯅꯨꯄꯥꯒꯤ ꯌꯦꯡꯉ ꯃꯇꯨꯡꯗ ꯁꯛꯁꯦꯁ ꯑꯣꯏꯕꯁꯦ ꯈꯪꯉ ꯃꯇꯨꯡꯗ ꯑꯩꯁꯨ ꯂꯥꯛꯏꯅꯦꯕ꯫ ꯃꯌꯥꯝꯁꯨ ꯂꯥꯛꯑꯒ ꯌꯦꯡꯕꯤꯌꯨ꯫ ꯌꯥꯝ ꯁꯥꯊꯤꯅ ꯐꯕꯅꯤ ꯑꯩꯒꯥꯁꯦ꯫ ꯐꯖꯅ ꯀꯨꯞꯅꯁꯨ ꯌꯦꯡꯕꯅꯤ꯫ ꯕꯦꯅꯥꯀꯥꯟꯗꯤ ꯄꯥꯔꯠ 1ꯗꯅꯤ, ꯕꯦꯅꯥꯀꯥꯟꯗꯤ ꯄꯥꯔꯠ 1 ꯍꯥꯏꯗ꯭ꯔꯥ? ꯕꯦꯅꯥꯀꯥꯟꯗꯤ ꯄꯥꯔꯠ 1, ꯇꯦꯔꯥ ꯂꯩꯀꯥꯏ꯫ ꯕꯦꯅꯥꯀꯥꯟꯗꯤ ꯄꯥꯔꯠ 1 ꯇꯦꯔꯥ꯫ ꯑꯩꯅ ꯈꯪꯍꯟꯅꯤꯡꯗꯅꯅꯦ, ꯍꯥꯏꯗꯤ ꯃꯌꯥꯝꯗ ꯑꯦꯗꯚꯔꯇꯥꯏꯁ ꯇꯧꯕꯗꯤ ꯅꯠꯆꯗꯦ, ꯑꯗꯨꯝ ꯈꯪꯍꯟꯅꯤꯡꯅ ꯑꯩꯅ ꯑꯩꯒꯥꯗ ꯏꯟꯇ꯭ꯔꯣꯁꯦ ꯇꯧꯍꯟꯕꯅꯦꯕ꯫ ꯑꯗꯣ ꯃꯌꯥꯝꯅ ꯂꯥꯟꯅ ꯂꯧꯕꯤꯅꯨ꯫ ꯑꯩꯅ ꯍꯥꯏꯗꯤ ꯑꯩꯈꯣꯏꯒꯤ ꯁꯛꯁꯦꯁ ꯑꯣꯏꯕꯗꯨꯒ ꯃꯌꯥꯝꯗꯁꯨ ꯁꯛꯁꯦꯁ ꯑꯣꯏꯕ ꯄꯣꯠꯇꯣ ꯑꯣꯏꯍꯟꯅꯤꯡꯕꯒꯤꯗꯃꯛꯇ ꯑꯩꯅ ꯃꯌꯥꯝꯅ ꯈꯪꯍꯟꯅꯤꯡꯗꯅ ꯍꯥꯏꯖꯔꯛꯄꯅꯤ꯫ ꯑꯗꯣ ꯑꯩꯒꯥꯅ ꯉꯁꯤꯗꯤ ꯆꯥꯛ ꯆꯥꯈ꯭ꯔꯣꯏꯅ ꯈꯥꯝꯃꯦ꯫ ꯆꯥꯛꯁꯨ ꯆꯥꯔꯒ ꯆꯠꯂꯅꯤ꯫ ꯍꯣꯔꯦꯟ ꯆꯥꯛ ꯆꯥꯕ ꯃꯇꯝꯗ ꯆꯥꯃꯤꯟꯅꯁꯦ ꯑꯩꯅ꯫ ꯆꯥꯛ ꯆꯥꯔꯝꯗꯥꯏ, ꯆꯥꯛ ꯆꯥꯕ ꯃꯇꯝꯗ ꯑꯃꯨꯛ ꯎꯠꯆꯔꯛꯀꯦ꯫ ꯍꯧꯖꯤꯛ ꯆꯤꯆꯦꯅ ꯆꯥꯛ ꯂꯣꯏꯔꯦ ꯍꯥꯏꯅ ꯀꯧꯁꯜꯂꯛꯑꯦ꯫ ꯀꯨꯊꯤꯁꯦ ꯃꯈꯥ ꯃꯈꯥ ꯌꯦꯡꯉꯤ, ꯀꯨꯊꯤ ꯌꯦꯡꯕꯗꯤ ꯂꯣꯏꯗ꯭ꯔꯤ꯫ ꯌꯥꯝ ꯐꯖꯅ ꯁꯦꯕꯥꯁꯦ ꯇꯧꯕꯤꯔꯝꯃꯤ꯫ ꯁꯤꯒ ꯑꯃ ꯂꯩꯔꯦ, ꯃꯣꯏ ꯔꯨꯝ ꯀꯌꯥꯒꯦ? ꯁꯤꯒꯁꯨ ꯂꯩꯔꯦ, ꯃꯣꯏ ꯔꯨꯝ꯫ ꯁꯤꯒꯅ ꯃꯣꯏ ꯀꯤꯆꯟ ꯔꯨꯝꯅꯤ꯫ ꯑꯣ, ꯆꯦ, ꯅꯥꯈꯣ, ꯁꯤꯡꯖꯨꯁꯦ ꯅꯪ ꯇꯧꯗꯣꯏꯔꯣ? ꯑꯃ ꯀꯔꯤ ꯁꯨꯖꯥꯝ ꯖꯥꯝꯕꯁꯦ, ꯄ꯭ꯂꯦꯠ ꯑꯆꯧꯕꯁꯤꯒ ꯀꯩ ꯋꯥꯇꯥꯅꯣ ꯉꯝꯕꯨ ꯉꯝꯃꯤꯅꯦ꯫ ꯁꯤꯒ ꯂꯩꯔꯦ ꯑꯩꯈꯣꯏ ꯑꯩꯒꯥꯒꯤ ꯋꯥꯏꯐ ꯅꯨꯅꯨ꯫ ꯃꯌꯥꯝ, ꯑꯩꯗꯤ ꯑꯩꯒꯥꯒꯤ ꯀꯨꯊꯤ, ꯑꯩꯒꯥꯅ ꯃꯄꯥꯎ ꯄꯤꯔꯛꯄꯁꯤꯒ ꯑꯩꯗꯤ ꯌꯨꯝꯗꯒ ꯍꯟꯅꯤꯡꯗ꯭ꯔꯦ ꯃꯌꯥꯝ꯫ ꯃꯌꯥꯝ ꯑꯝꯇꯪ ꯂꯥꯛꯑꯒ ꯌꯦꯡꯕꯤꯔꯣ꯫ ꯈꯨꯇꯦꯝ ꯈꯛꯇꯪ ꯌꯦꯡꯕꯗꯅꯦ ꯈꯪꯗꯣꯏꯅꯤ ꯑꯩꯒꯥꯁꯦ ꯀꯌꯥꯝ ꯇꯦꯂꯦꯟ ꯂꯩ ꯂꯩꯇꯦ ꯍꯥꯏꯗꯣ꯫ ꯁꯤꯅꯤ ꯃꯌꯥꯝ, ꯍꯧꯖꯤꯛ ꯑꯩꯈꯣꯏ ꯆꯥꯛ ꯆꯥꯖꯔꯒꯦ꯫ ꯁꯤꯅ ꯃꯌꯥꯝ ꯑꯩꯈꯣꯏ ꯆꯥꯛ ꯆꯥꯕ ꯍꯧꯔꯦ꯫ ꯁꯤꯒ ꯑꯩꯒꯥ ꯂꯩꯔꯦ, ꯁꯤ ꯆꯤꯆꯦꯒ ꯂꯩꯔꯦ, ꯁꯤ ꯃꯆꯥꯅꯤꯄꯥ ꯑꯇꯣꯝꯕꯗꯣ ꯂꯩꯔꯦ, ꯑꯍꯟꯗꯨꯗꯤ ꯆꯥꯕ ꯂꯣꯏꯈ꯭ꯔꯦ꯫ ꯁꯤꯒ ꯏꯆꯥꯅꯨꯄꯤ, ꯃꯣꯏ ꯍꯧꯗꯣꯡꯁꯤꯒ ꯏꯆꯥꯅꯨꯄꯤ ꯇꯧꯃꯤꯟꯅꯩ ꯌꯦꯡꯉꯨ꯫ ꯑꯩꯒꯥꯒꯤ ꯇꯤꯚꯤꯁꯦ ꯄ꯭ꯔꯣꯖꯦꯛ ꯀꯥꯞꯄꯗ ꯍꯦꯟꯗ꯭ꯔꯦ ꯌꯦꯡꯉꯨꯁꯦ, ꯄꯥꯛꯇ꯭ꯔꯥ? ꯑꯗꯨꯅ ꯑꯩꯈꯣꯏ ꯅꯨꯄꯥ ꯆꯥꯔꯤ꯫ ꯑꯩ ꯆꯥꯛꯈꯨꯝ ꯆꯥꯎ ꯆꯥꯎꯅ ꯍꯨꯞꯄꯒ ꯉꯝꯗꯦꯕꯣ꯫ ꯁꯤꯡꯖꯨꯁꯦ ꯐꯖꯅ ꯍꯥꯎꯏꯁꯦ꯫ ꯀꯩꯅꯣ ꯑꯗꯨꯅꯦ ꯅꯪ ꯋꯥꯠꯂꯤꯁꯦ? ꯆꯥꯛ ꯐꯖꯅ ꯂꯧꯔꯗꯤ ꯐ꯫ ꯃꯥꯅꯦ꯫ ꯃꯥ ꯍꯧꯖꯤꯛ ꯍꯜꯂꯦ, ꯍꯥꯟꯅꯗꯤ ꯌꯥꯝ ꯆꯥꯔꯝꯃꯤ꯫ ꯀꯨꯇꯨ ꯅꯪꯗꯣ ꯑꯦꯗꯖꯁꯃꯦꯟ ꯑꯃ ꯊꯣꯛꯂꯨꯆꯣ꯫ ꯏꯆꯤꯟ ꯏꯅꯥꯎ ꯃꯌꯥꯝ, ꯍꯤꯟꯖꯥꯡꯁꯦ ꯌꯥꯝ ꯍꯥꯎꯈ꯭ꯔꯦ ꯉꯁꯤꯗꯤ꯫ ꯑꯩꯒꯥꯅ ꯆꯤꯆꯦꯅ ꯌꯥꯝ ꯋꯥꯅ ꯇꯧꯕꯤꯔꯝꯃꯦ꯫ ꯅꯨꯡꯉꯥꯏꯇꯦ꯫ ꯑꯩꯈꯣꯏ ꯃꯌꯥꯝ ꯑꯆꯨꯝꯕꯗꯤ ꯊꯣꯛꯅꯄꯣꯠꯇꯦ, ꯃꯤꯑꯣꯏꯕꯒꯤ ꯅꯨꯡꯁꯤꯅꯕ ꯍꯥꯏꯁꯦ ꯁꯤꯅꯤ꯫ ꯍꯧꯗꯣꯡꯁꯤ ꯃꯆꯨꯁꯦ ꯐꯖꯕ ꯁꯤꯠ ꯅꯥꯟꯕꯩ ꯋꯥꯅꯤꯗ꯫ ꯑꯩꯁꯨꯅꯦ ꯆꯤꯆꯦ, ꯆꯤꯜꯍꯥꯎ ꯊꯤ ꯈꯪꯕ꯭ꯔꯥ? ꯑꯗꯨꯅ ꯃꯤ ꯃꯌꯨꯝ ꯆꯠꯂꯒꯅꯦ ꯆꯥꯛꯁꯦ ꯆꯣꯀꯣ ꯆꯣꯀꯣ ꯆꯥꯅꯤꯡꯗꯦ꯫ ꯏꯟꯖꯥꯡ ꯍꯥꯎꯔꯝꯃꯣꯏꯗ꯭ꯔꯥ ꯍꯥꯏꯅ ꯈꯟꯅ꯫ ꯏꯔꯣꯟꯗ ꯏꯔꯣꯜꯂꯁꯨꯅꯦ, ꯈꯤꯇꯪ ꯍꯥꯎꯅ ꯇꯧꯕꯗꯣ ꯆꯥꯅꯤꯡꯉꯦ꯫ ꯀꯩꯅꯣꯁꯦ, ꯍꯥꯟꯅꯒꯤꯔꯣꯁꯦ ꯑꯅꯧꯕꯔꯣ? ꯃꯥꯏ ꯂꯨꯍꯣꯡꯉ ꯃꯇꯨꯡꯒꯤꯔꯣꯁꯦ ꯃꯥꯏ? ꯂꯨꯍꯣꯡꯉ ꯃꯇꯨꯡꯒꯤ ꯑꯣꯏꯔꯝꯒꯅꯤꯅꯦ꯫ ꯃꯁꯥ ꯏꯅꯣꯏ ꯅꯣꯏꯔꯦ꯫ ꯑꯗꯨ ꯑꯣꯏꯔꯝꯅꯤ꯫ ꯅꯠꯇꯦꯕ꯫ ꯅꯪ ꯃꯃꯥꯏꯒꯤꯗꯤ ꯆꯥꯎꯊꯣꯛꯑꯅꯤ꯫ ꯀꯪꯉꯤ ꯃꯤꯁꯦ꯫ ꯀꯪꯉꯦ ꯍꯥꯏꯅ ꯇꯧꯕ ꯏꯁꯩꯗꯨꯒꯅꯤ ꯃꯥ ꯅꯣꯏ ꯈꯪꯉꯣꯏꯗꯕ꯫ ꯚꯤꯗꯤꯑꯣꯗ ꯌꯥꯎꯔꯝꯗꯣꯏꯅꯦ꯫ ꯍꯜꯂꯣ, ꯏꯆꯤꯟ ꯏꯅꯥꯎ ꯃꯌꯥꯝ, ꯑꯩꯈꯣꯏ ꯍꯧꯖꯤꯛ ꯍꯜꯂꯦ꯫ ꯐꯨꯂꯇꯣꯔ ꯗꯨꯀꯥꯟꯗ ꯑꯃꯨꯛ ꯆꯪꯗꯣꯏꯅꯤ꯫ ꯐꯨꯂꯇꯣꯔꯒꯤ ꯆꯦꯊꯣꯏꯒꯤ ꯗꯨꯀꯥꯟꯗ ꯑꯃꯨꯛ ꯆꯪꯉꯅꯤ꯫ ꯑꯗꯨꯗꯩ ꯂꯣꯏꯔꯒ ꯌꯨꯝ ꯏꯄꯥꯝꯗ ꯑꯃꯨꯛ ꯆꯠꯂꯒ ꯑꯩꯈꯣꯏ ꯑꯥꯗ ꯚꯥꯏ ꯑꯃ ꯂꯩ, ꯁꯨꯅꯥꯔꯤ, ꯃꯉꯣꯟꯗ ꯑꯃꯨꯛ ꯑꯩꯒꯤ ꯃꯪꯒꯜꯁꯨꯇ꯭ꯔ ꯇꯦꯛꯑꯦ, ꯑꯗꯨꯁꯨ ꯁꯥꯔꯝꯗꯣꯏꯕ, ꯑꯗꯩ ꯅꯥꯗꯨꯁꯨ ꯇꯦꯛꯑꯦꯕ, ꯑꯗꯨꯁꯨ ꯁꯥꯔꯝꯗꯣꯏꯕ꯫ ꯑꯗꯩꯗꯤ ꯑꯩꯈꯣꯏ ꯅꯨꯄꯥꯒꯤ ꯐꯤꯔꯣꯟ ꯈꯔ ꯌꯦꯡꯉꯅꯤ, ꯏꯆꯥꯅꯨꯄꯤꯒꯤꯁꯨ ꯐꯤꯔꯣꯟ ꯈꯔ ꯂꯧꯔꯅꯤ, ꯑꯩꯗꯤ ꯂꯧꯔꯔꯣꯏ꯫ ꯑꯗꯨꯒ ꯑꯩꯗꯤ ꯂꯝꯃꯒ꯭ꯔꯥꯝꯗ ꯍꯜꯂꯅꯤ꯫ ꯏꯆꯤꯟ ꯏꯅꯥꯎ ꯃꯌꯥꯝ, ꯑꯩ ꯍꯧꯖꯤꯛ ꯌꯧꯔꯛꯑꯦ ꯑꯩꯈꯣꯏꯒꯤ ꯚꯥꯏꯒꯤ ꯗꯨꯀꯥꯟꯗꯨꯒ꯫ ꯑꯩꯅ ꯁꯅꯥ ꯁꯥꯕ ꯂꯥꯛꯀꯅꯤ ꯍꯥꯏꯕꯗꯣ꯫ ꯁꯤꯒ ꯂꯩꯔꯦ ꯑꯩꯈꯣꯏ ꯚꯥꯏꯁꯦ꯫ ꯔꯥꯅꯤꯄꯨꯔꯒꯤꯅꯤ꯫ T.H. ꯒꯨꯔꯃꯅꯤ ꯑꯦꯀꯥꯗꯃꯤ ꯏꯪꯂꯤꯁ ꯁ꯭ꯀꯨꯜꯒꯤ ꯍꯦꯛ ꯑꯣꯄꯣꯖꯤꯠꯇ ꯂꯩꯕ ꯗꯨꯀꯥꯟꯗꯨꯅꯤ꯫ ꯃꯥꯒꯤ ꯁꯅꯥ ꯀꯂꯔꯁꯦ ꯌꯥꯝ ꯐꯖꯕꯅꯤ꯫ ꯑꯩꯁꯦ ꯍꯥꯟꯅ ꯁꯥꯈꯤꯕ ꯁꯅꯥꯅꯤ, ꯑꯗꯣ ꯇꯦꯛꯑꯦ ꯍꯥꯏꯅ꯫ ꯃꯤꯅꯤꯠ 5ꯒꯨꯝꯕꯗ ꯇꯧꯔꯤꯁꯦ ꯌꯦꯡꯉꯨ꯫ ꯑꯗꯣ ꯃꯥꯁꯦ ꯑꯦꯗꯚꯔꯇꯥꯏꯁ ꯇꯧꯔꯤꯅꯦꯅ ꯈꯜꯂꯤꯕ, ꯈꯪꯕ꯭ꯔꯥ? ꯑꯗꯣ ꯑꯦꯗꯚꯔꯇꯥꯏꯁ ꯇꯧꯖꯕꯗꯤ ꯅꯠꯇꯦ, ꯑꯩꯒꯤ ꯄꯣꯠꯇ ꯐꯖꯕꯗꯨꯒ ꯃꯌꯥꯝꯗꯁꯨꯅꯦ ꯐꯖꯕꯗꯣ ꯑꯣꯏꯍꯟꯅꯤꯡꯗꯅꯅꯦ ꯑꯗꯨꯝ ꯌꯦꯡꯍꯜꯂꯛꯏꯅꯤ꯫ ꯃꯌꯥꯝꯅ ꯁꯥꯅꯤꯡꯕ ꯁꯥꯅꯤꯡꯗꯕꯗꯨꯗꯤ ꯃꯌꯥꯝꯒꯤ ꯃꯣꯠꯅꯤ꯫ ꯑꯗꯣ ꯁꯤꯒ ꯂꯩꯔꯦ ꯑꯩꯈꯣꯏ ꯆꯤꯆꯦꯁꯤꯅ, ꯃꯥꯅ ꯕꯦꯒ ꯂꯣꯜꯂꯤ꯫ ꯑꯁꯤ ꯑꯃꯈꯛ ꯕꯦꯒ ꯃꯄꯨꯝ ꯄꯨꯔꯥ ꯂꯣꯟꯕ ꯂꯣꯏꯔꯗꯤ ꯌꯦꯡꯍꯟꯖꯕ ꯃꯌꯥꯝꯗ꯫ ꯁꯤ ꯗꯤꯃꯥꯄꯨꯔꯒꯤ ꯂꯪꯅ ꯂꯣꯜꯂꯤꯅꯦ꯫ ꯑꯩꯈꯣꯏ ꯁꯤꯜꯆꯔꯒꯤ ꯂꯪꯁꯤꯗꯤ ꯌꯥꯝꯅ ꯅꯣꯔꯣꯝ ꯑꯣꯏꯕꯅꯤ, ꯌꯥꯝꯅꯅꯦ ꯊꯣꯠ ꯊꯣꯠ ꯅꯧꯕꯅꯦꯕ꯫ ꯃꯥꯒꯤꯗꯤ ꯗꯤꯃꯥꯄꯨꯔꯒꯤ ꯂꯪꯅ ꯂꯣꯟꯕꯅꯤꯅ ꯀꯟꯁꯨ ꯀꯜꯂꯤ, ꯄꯣꯠꯁꯨ ꯆꯦꯛꯁꯜꯂꯤ꯫ ꯕꯦꯒꯁꯦ ꯑꯆꯧꯕꯁꯨ ꯐꯪꯉꯤ, ꯃꯆꯥꯁꯨ ꯐꯪꯉꯤ꯫ ꯁꯤꯁꯦ ꯗꯤꯃꯥꯄꯨꯔ ꯆꯤꯆꯦꯁꯦ꯫